ꯑꯣꯟꯊꯣꯛꯅ ꯐꯔꯛ ꯇꯥꯔꯛꯈ꯭ꯔꯦꯗ꯫ ꯉꯁꯤꯒꯤ ꯄꯤꯛꯅꯤꯛ ꯄ꯭ꯔꯣꯒ꯭ꯔꯥꯝꯗꯤ ꯁꯣꯏꯗꯧꯔꯤ꯫ ꯁꯤꯗ ꯂꯦꯟꯕꯗꯀꯣ꯫ ꯀꯨꯝꯕ ꯌꯥꯕ ꯅꯠꯇ꯭ꯔꯣ ꯁꯤꯗꯣ? ꯁꯤꯁꯤ ꯌꯥꯎꯗꯦ, ꯑꯁꯤ ꯂꯧꯊꯣꯔꯛꯀꯅꯤ꯫ ꯅꯠꯇꯦ, ꯌꯥꯡꯉꯦ, ꯃꯅꯤꯡ ꯏꯉꯣ ꯆꯠꯂꯣꯕ꯫ ꯑꯁꯤ ꯀꯩꯅꯣ ꯇꯣꯝꯕꯣꯏ ꯃꯌꯥ ꯁꯟꯅꯤꯡꯕ ꯂꯩꯔꯝꯗꯦꯕ꯫ ꯑꯐꯕ ꯑꯅꯥꯟꯕ ꯑꯃ ꯇꯧ꯫ ꯑꯐꯕꯗ ꯇꯧꯈꯩꯌꯦ꯫ ꯑꯃꯨꯛ ꯆꯪꯉꯣꯕ, ꯑꯐꯕ ꯂꯧꯔꯣꯕ꯫ ꯄꯨꯟꯅ ꯄꯨꯁꯤꯟꯅꯕꯁꯤꯗꯀꯣ꯫ ꯑꯗꯒꯤ ꯅꯣꯡ ꯇꯥꯔꯦ꯫ ꯅꯣꯡꯗꯣ ꯅꯣꯏ ꯈꯛꯇ ꯈꯜꯂꯤꯗꯨꯕꯣ? ꯀꯔꯤꯅꯣ? ꯀꯩꯅꯣ, ꯒꯥꯔꯤ ꯁꯥꯇꯤꯟ ꯑꯃꯇ ꯑꯣꯏꯔꯁꯨ ꯄꯥꯏꯔ ꯊꯣꯛꯂꯛꯄ ꯌꯥꯏ꯫ ꯇꯦꯛꯁꯤ ꯂꯧ ꯆꯠꯂꯣꯏ, ꯇꯦꯛꯁꯤ ꯈꯛ ꯂꯧ ꯂꯥꯛꯄ꯫ ꯀꯥꯏꯒꯣ ꯅꯪ ꯏꯁꯤꯡꯗꯨ ꯇꯧꯔ ꯈꯔ ꯆꯥꯝꯊꯣꯛꯄ ꯌꯥꯕ꯫ ꯃꯄꯨꯡ ꯑꯣꯏꯅ ꯕꯨ ꯊꯥꯖꯤꯜꯂꯦ, ꯄꯨꯡꯗꯤ ꯌꯥꯅꯕ꯫ ꯑꯁ, ꯐꯖꯔꯦ꯫ ꯅꯣꯡ ꯆꯨꯔꯦ, ꯅꯣꯡ ꯆꯨꯔꯦ, ꯅꯣꯡ ꯆꯨꯔꯦ꯫ ꯅꯣꯡ ꯀꯜꯂꯦ, ꯅꯣꯡ ꯀꯜꯂꯦ꯫ ꯅꯣꯡ ꯆꯨꯔꯛꯈ꯭ꯔꯦ ꯍꯧꯖꯤꯛ꯫ ꯁꯤꯁꯦ꯫ ꯁꯥꯗꯦ, ꯐꯖꯔꯦꯗ꯫ ꯆꯐꯨꯗ ꯍꯥꯞꯆꯤꯟꯈ꯭ꯔꯦ꯫ ꯍꯧꯖꯤꯛ ꯑꯣꯛꯁꯥꯁꯦ ꯍꯧꯖꯤꯛ ꯊꯣꯡꯕ ꯍꯧꯔꯛꯑꯅꯤ꯫ ꯊꯣꯡꯕꯒꯤ ꯃꯇꯥꯡꯗ ꯑꯃꯨꯛ ꯌꯦꯡꯃꯤꯟꯅꯔꯁꯦ꯫ ꯑꯩꯁ, ꯐꯖꯅ ꯁꯧꯔꯦ ꯁꯤꯗꯤ꯫ ꯃꯆꯨ ꯐꯖꯕ ꯍꯧꯔꯛꯂꯦ ꯍꯧꯖꯤꯛ꯫ ꯐꯖꯅ ꯁꯧꯈ꯭ꯔꯦ꯫ ꯃꯔꯤ ꯆꯥꯔꯦ, ꯀꯦꯖꯤ ꯃꯈꯥꯏ ꯐꯥꯔꯦ꯫ ꯃꯇꯨꯝ, ꯀꯦꯖꯤ ꯑꯃꯒꯤ ꯃꯇꯨꯝ 10꯫ ꯑꯁꯤ ꯃꯍꯤꯁꯦ ꯁꯤꯅ ꯌꯥꯗ꯭ꯔꯣ? ꯁꯤꯗ ꯂꯩꯔꯦ, ꯀꯂꯦꯖꯥꯁꯤ ꯂꯩꯔꯦ, ꯑꯣꯛꯀꯤ꯫ ꯁꯤꯗ ꯂꯩꯔꯤꯕ ꯁꯤꯁꯤꯡꯁꯤꯅ ꯑꯍꯜꯁꯤꯡꯒꯤ ꯇꯝꯅꯤꯡꯉꯥꯏꯒꯤ꯫ ꯑꯁꯤꯁꯨ ꯈꯥꯏꯕ꯭ꯔꯣ? ꯐꯖꯔꯦ꯫ ꯑꯗꯨꯗꯤ ꯄꯥꯊꯣꯛ ꯈꯥꯏ꯫ ꯁꯤ꯫ ꯅꯠꯇꯦ, ꯑꯗꯨ ꯇꯧꯔꯒ ꯑꯗꯨꯗ ꯂꯥꯏꯇꯔꯗ ꯍꯥꯞꯅꯦꯕ ꯑꯩꯈꯣꯏꯅ꯫ ꯁꯤꯗ꯫ ꯑꯗꯨ ꯂꯣꯏꯅꯃꯛ ꯊꯨꯡꯅ ꯍꯥꯞꯄꯗꯧꯅ ꯃꯥꯏꯁꯦ꯫ ꯁꯤꯗ ꯊꯥꯔꯤꯕꯗꯨ ꯂꯣꯏ ꯊꯨꯡꯅ ꯍꯥꯞꯄ꯫ ꯅꯠꯇꯦ, ꯁꯤ ꯂꯣꯏ ꯊꯥꯔꯤꯅꯤꯗ꯫ ꯑꯗꯨ ꯊꯝꯂꯣ ꯃꯁꯤꯡ ꯊꯤꯔꯒ꯫ ꯑꯁꯤ ꯑꯋꯥꯠꯄ ꯁꯝꯊꯗꯧꯅꯤꯅ꯫ ꯑꯁꯤ 24 ꯃꯉꯥ ꯍꯥꯏꯕ ꯅꯠꯇ꯭ꯔꯣ? ꯑꯣ, ꯁꯣ ꯑꯥꯗꯩꯁꯤ ꯐꯥꯔꯁꯅꯦꯕꯀꯣ꯫ ꯂꯥꯛ ꯑꯃ ꯆꯦ ꯑꯃ꯫ ꯇꯤꯀꯦꯠ ꯅꯝꯃꯝꯃ ꯌꯥꯔꯦ꯫ ꯃꯣꯏ ꯌꯦꯡ ꯂꯩꯔꯦ꯫ ꯇꯤꯀꯦꯠ ꯅꯝꯃꯝꯃ ꯌꯥꯔꯦ꯫ ꯑꯁꯤ ꯃꯤ ꯂꯣꯡꯅ ꯇꯥꯔꯤꯅꯦ ꯁꯤ꯫ ꯂꯣꯡꯅ ꯇꯥ ꯂꯩ꯫ ꯁꯣꯔꯣ, ꯁꯣꯔꯣ, ꯁꯥꯡ ꯁꯥꯡ ꯆꯤꯡꯈꯣꯏꯕ꯫ ꯁꯥꯡ ꯁꯥꯡ ꯑꯗꯨ ꯆꯤꯡꯈꯣꯏꯕ꯫ ꯅꯣꯏꯅ ꯌꯦꯟꯕ ꯑꯩꯈꯣꯏꯒꯤ ꯊꯝꯕꯤꯔꯝꯃꯦꯕꯀꯣ꯫ ꯊꯤꯟꯕ ꯉꯝꯗꯕ꯫ ꯁꯤꯁꯦ ꯑꯅꯤꯁꯤꯅ ꯊꯤꯟꯕꯤꯔꯦ꯫ ꯊꯤꯟꯕ ꯉꯝꯗꯕꯒꯤ ꯌꯥꯎꯋꯦ, ꯌꯥꯎꯋꯦ, ꯌꯥꯎꯋꯦ꯫ ꯌꯥꯎꯋꯦ ꯍꯥꯏꯕ, ꯌꯥꯎꯋꯦ ꯍꯥꯏꯕ, ꯌꯥꯎꯋꯦ ꯍꯥꯏꯕ꯫ ꯌꯥꯎꯋꯦ, ꯌꯥꯎꯋꯦ꯫ ꯆꯠꯊꯣ, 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 ꯆꯠꯊꯣ꯫ ꯁꯤꯁꯨ ꯂꯩꯔꯦ꯫ ꯑꯁꯨꯝꯕ ꯆꯦꯟꯕꯤꯔꯝꯃꯦ꯫ ꯕꯣꯏꯂꯔꯒꯤ ꯃꯀꯣꯛ ꯃꯀꯣꯛ ꯃꯌꯥꯝ ꯂꯩꯁꯤꯗꯤ꯫ ꯂꯩꯇ꯭ꯔꯦ꯫ ꯀꯛꯈ꯭ꯔꯕ ꯈꯪꯗꯦ꯫ ꯑꯗꯨꯅ ꯀꯥꯏ ꯆꯠꯈꯤꯕ? ꯕꯣꯏꯂꯔꯒꯤ ꯃꯌꯥꯝ ꯃꯀꯣꯛ ꯃꯀꯣꯛ ꯂꯩꯁꯤꯗꯤ꯫ ꯀꯩꯗꯧꯒꯅꯤꯗ? ꯑꯗꯨ ꯍꯣꯔꯦꯟ ꯀꯣꯟꯅ ꯊꯝꯃꯣ꯫ ꯑꯣꯀꯦ, ꯑꯗꯨ꯫